ꯅꯪꯅ ꯑꯄꯪꯕ ꯍꯥꯏꯕꯗꯣ ꯑꯩꯅ ꯊꯤꯕ ꯌꯥꯕ ꯊꯤꯔꯕꯅꯤ ꯑꯩꯈꯣꯏ ꯁ꯭ꯋꯥꯏꯗ ꯀꯣꯏ ꯆꯠꯂ ꯊꯤꯕꯅꯦ ꯑꯩꯅꯀꯣ ꯀꯅꯥꯝ ꯂꯩꯔꯝꯗꯕ ꯋꯥꯅꯤꯗ ꯑꯁꯦꯡꯕ ꯉꯥꯛ ꯂꯩꯔꯝꯃꯤ ꯉꯥꯏꯅꯤ ꯑꯩꯅ ꯍꯧꯖꯤꯛ ꯍꯥꯏꯔꯗꯤ ꯅꯪ ꯏꯀꯥꯏꯅꯤꯗ ꯅꯪ ꯍꯥꯏꯁꯤꯕꯨ ꯀꯔꯝꯕ ꯈꯨꯐꯝꯅꯣ ꯑꯁꯨꯛ ꯐꯖꯕ ꯅꯨꯄꯤ ꯑꯃꯅ ꯍꯥꯏꯕꯗ ꯈꯪꯗ꯭ꯔꯤꯁꯤꯕꯨ ꯀꯔꯝꯕ ꯅꯨꯄꯥꯅꯣ ꯍꯥꯏꯕꯅꯦ ꯑꯩꯅ ꯍꯥꯏꯕꯗꯤ ꯑꯗꯨꯕꯨꯔꯣ ꯃꯤꯠꯌꯦꯡꯅ ꯀꯌꯥꯔꯛ ꯍꯟꯅ ꯐꯣꯡꯗꯣꯛꯈ꯭ꯔꯦ ꯈꯪꯕꯤꯗꯦ ꯃꯤꯅꯣꯛꯅ ꯀꯌꯥꯔꯛ ꯍꯟꯅ ꯍꯥꯏꯖꯈ꯭ꯔꯦ ꯈꯪꯕꯤꯗꯦ ꯑꯗꯨꯗꯤ ꯌꯥꯝ ꯐꯖꯅ ꯄꯪꯉꯤꯍꯦ hana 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 phong do kre